Celebration after celebrationꯅꯤ across India and the world. Even ꯔꯁꯤꯌꯥꯒꯤ ꯔꯣꯁꯀꯣꯁꯃꯣꯁ space ꯑꯦꯖꯦꯟꯁꯤꯒꯤ ꯁꯥꯏꯟꯇꯤꯁꯁꯤꯡꯅ ꯑꯃꯗꯤ ꯅꯥꯁꯥꯒꯤ ꯁꯥꯏꯟꯇꯤꯁꯁꯤꯡꯅꯁꯨ ꯏꯟꯗꯤꯌꯥꯒꯤ ꯆꯟꯗ꯭ꯔꯌꯥꯟ 3ꯅ ꯁꯛꯁꯦꯁꯐꯨꯜꯂꯤ ꯊꯥꯒꯤ ꯑꯃꯝꯕ ꯃꯐꯝ ꯁꯥꯎꯠ ꯄꯣꯜꯗ ꯁꯣꯐ ꯂꯦꯟꯗꯤꯡ ꯇꯧꯕ ꯉꯝꯍꯟꯈꯤꯕꯁꯦ ꯃꯁꯤꯗ ꯊꯥꯒꯠꯅꯔꯛꯂꯤ꯫ ꯃꯁꯤ ꯍꯤꯁꯇ꯭ꯔꯤꯛ ꯏꯚꯦꯟꯠ ꯑꯃꯅꯤ꯫ ꯉꯁꯤ ꯐꯥꯎꯕꯗ ꯁꯥꯎꯠ ꯄꯣꯜ ꯁꯥꯏꯠ ꯑꯁꯤꯗ ꯀꯟꯇ꯭ꯔꯤ ꯑꯃꯠꯇꯅ ꯂꯦꯟꯗꯤꯡ ꯇꯧꯍꯟꯕ ꯉꯝꯈꯤꯗ꯭ꯔꯤ꯫ ꯃꯁꯤꯒꯤ ꯏꯔꯣꯏꯅꯅ ꯏꯟꯗꯤꯌꯥ ꯃꯔꯤꯁꯨꯕ ꯊꯥꯗ ꯔꯣꯚꯔ ꯂꯦꯟꯗꯔ ꯃꯥꯏ ꯄꯥꯛꯅ ꯊꯥꯒꯠꯄ ꯉꯝꯂꯕ ꯀꯟꯇ꯭ꯔꯤ ꯑꯃ ꯑꯣꯏꯔꯦ꯫ ꯚꯥꯔꯠꯀꯤ ꯄ꯭ꯔꯥꯏꯝ ꯃꯤꯅꯤꯁꯇꯔꯅ ꯍꯥꯏꯈꯤ, ꯃꯁꯤꯒꯤ ꯁꯛꯁꯦꯁ ꯑꯁꯦ ꯄ꯭ꯔꯤꯊꯤꯕꯤꯗ ꯂꯩꯔꯤꯕ ꯃꯤꯌꯥꯝꯒꯤꯅꯤ꯫ ꯍꯧꯈꯤꯕ 14 ꯖꯨꯂꯥꯏꯗ ꯂꯣꯟꯆ ꯇꯧꯈꯤꯕꯅꯤ ꯑꯃꯁꯨꯡ ꯉꯁꯤ 23rd ꯑꯒꯁꯇ ꯂꯦꯟ ꯇꯧꯔꯨꯔꯦ꯫ Around 56 lakh kilometre distance cover ꯇꯧꯔꯝꯂꯒ ꯊꯥꯒꯤ ꯑꯀꯣꯏꯕꯗ ꯂꯩꯕ ꯌꯥꯕ ꯂꯩꯔꯝꯂꯒ ꯂꯦꯟꯗꯤꯡ ꯇꯧꯔꯨꯕ ꯍꯥꯏꯕꯁꯤ ꯑꯔꯥꯏꯕ ꯋꯥꯗꯤ ꯅꯠꯇꯕꯅꯤ꯫ ꯃꯁꯤꯗꯒꯤ ꯄ꯭ꯔꯤꯊꯤꯕꯤꯒꯤ ꯃꯤꯌꯥꯝꯅ ꯊꯥꯒꯠꯅꯔꯤ꯫ ꯂꯦꯟꯗꯔ ꯑꯗꯨꯒꯤ ꯔꯣꯚꯔ ꯑꯗꯨ ꯊꯣꯛꯈ꯭ꯔꯦ ꯑꯃꯁꯨꯡ ꯊꯥꯒꯤ ꯗꯥꯔꯛ ꯁꯥꯏꯠ ꯑꯁꯤꯒꯤ ꯄꯤꯛꯆꯔ ꯂꯧꯗꯨꯅ ꯊꯥꯕ ꯍꯧꯔꯛꯈ꯭ꯔꯦ꯫ ꯁꯦꯡ ꯁꯦꯡꯅ ꯎꯕ ꯐꯪꯂꯒꯅꯤ ꯃꯤꯒꯤ ꯈꯨꯠꯂꯥꯏ ꯑꯃꯠꯇꯅ ꯌꯧꯕ ꯉꯝꯈꯤꯗ꯭ꯔꯤꯕ ꯃꯐꯝ ꯑꯁꯤꯒꯤ ꯐꯤꯕꯝ ꯑꯁꯤ ꯀꯔꯤꯅꯣ, ꯀꯔꯤ ꯂꯩ, ꯏꯁꯤꯡ ꯂꯩꯕ꯭ꯔꯥ ꯑꯃꯁꯨꯡ ꯀꯔꯝꯕ ꯃꯃꯜ ꯂꯩꯕ ꯄꯣꯠꯁꯤꯡ ꯂꯩꯕꯒꯦ꯫ ꯆꯟꯗ꯭ꯔꯌꯥꯟ 3ꯅ ꯂꯦꯟꯗꯤꯡ ꯇꯧꯕꯒꯤ ꯃꯤꯀꯨꯞ ꯑꯗꯨ ꯌꯦꯡꯍꯧꯗꯕ ꯏꯟꯗꯤꯌꯥ ꯃꯆꯥ ꯊꯣꯏꯅ ꯂꯩꯔꯝꯒꯅꯤ ꯊꯥꯖꯗꯦ꯫ ꯏꯟꯗꯤꯌꯥꯒꯤ ꯃꯤꯁꯟ ꯑꯁꯤꯅ ꯁꯛꯁꯦꯁ ꯑꯣꯏꯈꯤꯕ ꯑꯁꯤꯗ ꯄ꯭ꯔꯤꯊꯤꯕꯤꯒꯤ ꯃꯤꯌꯥꯝꯅꯁꯨ ꯍꯔꯥꯎꯕꯗ ꯁꯔꯨꯛ ꯌꯥꯔꯛꯂꯤ꯫ ꯀꯥꯔꯂꯥ ꯐꯦꯂꯤꯇꯤꯀꯣ ꯀꯧꯕ ꯁ꯭ꯄꯦꯁ ꯑꯦꯖꯦꯟꯁꯤꯒꯤ ꯅꯨꯄꯤ ꯑꯃꯅ ꯍꯥꯏꯈꯤ, ꯏꯟꯗꯤꯌꯥꯒꯤ ꯁꯛꯁꯦꯁ ꯑꯁꯤꯅ ꯄ꯭ꯔꯤꯊꯤꯕꯤꯒꯤ ꯃꯤꯌꯥꯝꯗ ꯀꯥꯟꯅꯒꯅꯤ꯫ ꯔꯁꯤꯌꯥꯒꯤ ꯄ꯭ꯔꯦꯁꯤꯗꯦꯟꯠ ꯄꯨꯇꯤꯟꯅꯁꯨ ꯀꯣꯡꯒ꯭ꯔꯦꯆꯨꯂꯦꯁꯟ ꯄꯤꯔꯛꯈ꯭ꯔꯦ, ꯌꯥꯝꯅꯃꯛ ꯊꯥꯒꯠꯂꯛꯈ꯭ꯔꯦ꯫ ꯑꯃꯔꯣꯝꯗ ꯏꯟꯗꯤꯌꯥꯒꯤ ꯆꯤꯐ ꯖꯁꯇꯤꯁꯅꯁꯨ ꯐꯣꯡꯈ꯭ꯔꯦ, ꯃꯁꯤ ꯃꯥꯏꯜꯁ꯭ꯇꯣꯟ ꯑꯃꯅꯤ꯫ ꯏꯟꯗꯤꯌꯥꯒꯤ ꯍꯔꯥꯎꯕꯒꯤ ꯉꯝꯈꯩ ꯂꯩꯅꯈꯤꯗ꯭ꯔꯦ꯫ ꯄ꯭ꯔꯤꯊꯤꯕꯤ ꯁꯤꯟ ꯊꯨꯡꯅ ꯉꯛꯇꯕꯁꯨ ꯀꯔꯝꯅ ꯌꯥꯔꯣꯏ? ꯆꯍꯤ ꯀꯌꯥ ꯃꯇꯨꯡꯗ ꯑꯣꯏꯔꯤꯕ ꯁꯛꯁꯦꯁꯅꯤ, ꯃꯗꯨꯁꯨ ꯁꯥꯎꯠ ꯄꯣꯜꯗ ꯂꯦꯟꯗꯤꯡ ꯇꯧꯔꯤꯕꯅꯤ꯫ ꯆꯩꯔꯛꯁꯤꯗ ꯕ꯭ꯔꯤꯇꯤꯁ ꯑꯦꯀꯥꯗꯦꯃꯤꯛꯅ ꯍꯥꯏꯔꯛꯈꯤ, ꯆꯟꯗ꯭ꯔꯌꯥꯟ 3ꯅ ꯁꯥꯎꯠ ꯄꯣꯜ, ꯊꯥꯒꯤ ꯁꯥꯎꯠ ꯄꯣꯜꯗ ꯁꯛꯁꯦꯁꯐꯨꯜꯂꯤ ꯂꯦꯟꯗꯤꯡ ꯇꯧꯈꯤꯕ ꯑꯁꯤꯅ ꯑꯇꯩ ꯀꯟꯇ꯭ꯔꯤꯅ ꯊꯥꯗ ꯕꯦꯁ ꯐ꯭ꯌꯨꯆꯔꯗ ꯁꯦꯝꯂꯛꯀꯦ ꯈꯜꯂꯤꯕꯁꯤꯡ ꯑꯁꯤꯗ ꯀꯥꯟꯅꯕ ꯑꯣꯏꯒꯅꯤ꯫ ꯔꯥꯍꯨꯜ ꯒꯥꯟꯙꯤꯅꯁꯨ ꯏꯁꯔꯣꯕꯨ ꯀꯣꯡꯒ꯭ꯔꯦꯆꯨꯂꯦꯁꯟ ꯄꯤꯔꯛꯈ꯭ꯔꯦ꯫ ꯄ꯭ꯔꯤꯊꯤꯕꯤꯒꯤ ꯁꯥꯏꯟꯇꯤꯁꯁꯤꯡꯅ ꯍꯧꯖꯤꯛ ꯆꯟꯗ꯭ꯔꯌꯥꯟ 3ꯅ ꯀꯔꯤ ꯀꯔꯤ ꯑꯅꯧꯕ ꯐꯥꯏꯟꯗꯤꯡ ꯄꯨꯊꯣꯔꯛꯄ ꯃꯗꯨ ꯌꯦꯡꯂꯒꯅꯤ ꯑꯃꯁꯨꯡ ꯃꯈꯣꯏꯅ ꯐꯔꯗꯔ ꯁ꯭ꯇꯦꯞ ꯂꯧꯔꯛꯄꯗ ꯃꯇꯦꯡ ꯑꯣꯏꯒꯅꯤ꯫ ꯆꯟꯗ꯭ꯔꯌꯥꯟ 3ꯒꯤ ꯔꯣꯚꯔ ꯑꯗꯣ 14 ꯗꯦꯖ ꯈꯛ ꯂꯩꯒꯅꯤ ꯑꯃꯁꯨꯡ ꯊꯥꯒꯤ ꯁꯥꯎꯠ ꯄꯣꯜꯒꯤ ꯗꯥꯔꯛ ꯁꯥꯏꯠ ꯑꯁꯤꯗ ꯂꯩꯔꯤꯕꯁꯤꯡ ꯑꯁꯤ ꯀꯔꯤꯅꯣ ꯍꯥꯏꯔꯛꯂꯒꯅꯤ꯫ A great day for India.